ꯚꯥꯔꯠꯀꯤ NDA government ꯑꯃꯁꯨꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯍꯨꯝꯂꯛ ꯁꯨꯅ ꯊꯪꯅ ꯊꯪꯅꯅ ꯄ꯭ꯔꯥꯏꯝ ꯃꯤꯅꯤꯁꯇꯔ ꯑꯣꯏꯗꯨꯅ ꯄꯥꯜꯂꯤꯕ ꯁꯔꯀꯥꯔ ꯑꯁꯤꯒꯤ ꯑꯍꯥꯟꯕ ꯖꯦꯅꯔꯦꯜ ꯕꯖꯦꯠ ꯄꯨꯈꯠꯂꯛꯈ꯭ꯔꯦ ꯑꯃꯁꯨꯡ ꯃꯁꯤꯗ ꯌꯥꯝꯅ ꯀꯟꯅ ꯆꯔꯆꯥꯅꯤ ꯑꯃꯁꯨꯡ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯃꯍꯥꯛꯀꯤ ꯕꯖꯦꯠ ꯑꯁꯦ ꯄꯨꯈꯠꯂꯛꯈ꯭ꯔꯦ ꯑꯃꯁꯨꯡ ꯊꯝꯈ꯭ꯔꯦ ꯑꯃꯁꯨꯡ ꯕꯖꯦꯠꯁꯤꯗ ꯀꯔꯤ ꯀꯔꯤ ꯑꯅꯧꯕ ꯈꯪꯕ ꯌꯥꯕ ꯑꯃꯗꯤ ꯑꯩꯈꯣꯏꯅ ꯈꯪꯗ ꯌꯥꯗꯕ ꯋꯥꯐꯝ ꯈꯔ ꯄꯨꯈꯠꯂꯛꯂꯤ, ꯃꯗꯨꯁꯤꯡ ꯑꯗꯨ ꯈꯪꯕ ꯌꯥꯝꯅ ꯏꯝꯄꯣꯔꯇꯦꯟꯅꯤ꯫ ꯁꯣ, ꯃꯁꯤꯒꯤ ꯚꯤꯗꯤꯑꯣ ꯑꯁꯤꯗ ꯕꯖꯦꯠ 2024ꯀꯤ ꯖꯦꯅꯔꯦꯜ ꯕꯖꯦꯠ ꯑꯁꯤꯗ ꯀꯔꯤ ꯀꯔꯤ ꯂꯥꯎꯊꯣꯛꯈ꯭ꯔꯦ, ꯃꯗꯨꯒꯤ ꯃꯇꯥꯡꯗ ꯍꯥꯏꯐꯦꯠ ꯑꯃ ꯄꯟꯖꯒꯅꯤ꯫ ꯑꯗꯨꯒ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯉꯁꯤ ꯍꯟꯗꯛ ꯄꯨꯈꯠꯂꯛꯂꯤꯕ ꯕꯖꯦꯠ ꯑꯁꯦ ꯃꯁꯤꯒꯤ ꯃꯃꯥꯡꯗ ꯍꯥꯟꯅ ꯕꯖꯦꯠ ꯇꯔꯨꯛ ꯑꯃꯁꯨ ꯃꯍꯥꯛꯅ ꯑꯣꯜꯔꯦꯗꯤ ꯄ꯭ꯔꯣꯗ꯭ꯌꯨꯁ ꯇꯧꯈ꯭ꯔꯦ ꯑꯃꯁꯨꯡ ꯃꯗꯨꯒꯤ ꯃꯇꯨꯡ ꯏꯟꯅ ꯊꯕꯛꯁꯨ ꯆꯠꯊꯈ꯭ꯔꯦ꯫ ꯁꯣ, ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯃꯍꯥꯛꯀꯤ ꯕꯖꯦꯠ ꯑꯁꯦ ꯄꯨꯈꯠꯂꯒ ꯂꯣꯛ ꯁꯚꯥꯗ ꯉꯥꯡꯕ ꯍꯧꯔꯛꯄꯗ ꯃꯍꯥꯛꯅ ꯍꯥꯏꯈꯤ ꯃꯗꯨꯗꯤ ꯚꯥꯔꯠꯀꯤ ꯃꯤꯁꯤꯡ, ꯑꯩꯈꯣꯏꯒꯤ ꯒꯣꯚꯔꯟꯃꯦꯟꯠꯒꯤ ꯅꯤꯌꯝ ꯅꯤꯇꯤ, BJP ꯒꯣꯚꯔꯟꯃꯦꯟꯠꯒꯤ ꯅꯤꯌꯝ ꯅꯤꯇꯤ, NDA ꯒꯣꯚꯔꯟꯃꯦꯟꯠꯒꯤ ꯅꯤꯌꯝ ꯅꯤꯇꯤ ꯑꯁꯤꯕꯨ ꯌꯥꯏ, ꯑꯗꯨꯒ ꯚꯥꯔꯠꯀꯤ ꯏꯀꯣꯅꯣꯃꯤꯛ ꯀꯟꯗꯤꯁꯟ ꯍꯧꯖꯤꯛ ꯐꯩ, ꯃꯖꯕꯨꯠꯅꯤ꯫ ꯑꯗꯨꯒ ꯑꯩꯈꯣꯏ ꯀꯟꯇ꯭ꯔꯤ ꯑꯁꯤꯗ ꯄꯣꯠ ꯆꯩ ꯌꯥꯝꯅꯃꯛ ꯇꯥꯡꯂꯦ ꯍꯥꯏꯕꯁꯨ ꯌꯥꯗ꯭ꯔꯤ, ꯑꯗꯨꯒ ꯄ꯭ꯔꯤꯊꯤꯕꯤꯒꯤ ꯃꯐꯝ ꯃꯐꯝ ꯈꯨꯗꯤꯡꯗ ꯏꯀꯣꯅꯣꯃꯤꯛ ꯀꯟꯗꯤꯁꯟ ꯌꯥꯝꯅꯃꯛ ꯐꯠꯇꯕ ꯃꯑꯣꯡꯗ ꯆꯠꯊꯕ ꯀꯌꯥ ꯂꯩꯔꯤ꯫ ꯃꯗꯨꯒꯤ ꯀꯝꯄꯦꯔꯤꯖꯟꯗꯗꯤ ꯚꯥꯔꯠ ꯌꯥꯝꯅ ꯐꯔꯤ꯫ ꯑꯗꯨꯒ ꯚꯥꯔꯠꯀꯤ ꯏꯀꯣꯅꯣꯃꯤꯀꯦꯜ ꯀꯟꯗꯤꯁꯟꯁꯨ ꯅꯣꯡꯃ ꯅꯣꯡꯃꯒꯤ ꯄꯥꯔꯐꯦꯛ ꯑꯣꯏꯔꯤ ꯑꯃꯁꯨꯡ ꯅꯣꯡꯃ ꯅꯣꯡꯃꯒꯤ ꯐꯒꯠꯂꯛꯂꯤ꯫ ꯃꯁꯤꯒꯤ ꯋꯥꯐꯝ ꯀꯌꯥ ꯑꯁꯦ ꯃꯍꯥꯛꯅ ꯊꯝꯈꯤ꯫ ꯑꯗꯨꯒꯤ ꯃꯇꯨꯡꯗ ꯃꯍꯥꯛꯅ 2024ꯒꯤ ꯕꯖꯦꯠ ꯑꯁꯤꯗ ꯀꯔꯤ ꯀꯔꯤ ꯀꯥꯏꯈ꯭ꯔꯦ ꯑꯃꯁꯨꯡ ꯀꯔꯝ ꯀꯔꯝꯕ ꯑꯅꯧꯕ ꯊꯕꯛꯀꯤꯗꯃꯛꯇ ꯁꯦꯟ ꯊꯨꯝ ꯀꯌꯥꯝ ꯀꯥꯏꯊꯣꯛꯂꯤ, ꯃꯗꯨꯒꯤ ꯃꯇꯥꯡꯗ ꯃꯍꯥꯛꯅ ꯑꯁꯨꯝꯅ ꯊꯝꯂꯛꯈꯤ ꯃꯗꯨꯗꯤ, ꯑꯍꯥꯟꯕꯗ, ꯂꯥꯛꯀꯗꯧꯔꯤꯕ 10 ꯌꯔꯁ ꯑꯁꯤꯗ ꯏꯟꯗꯤꯌꯟ ꯁ꯭ꯄꯦꯁ ꯑꯦꯖꯦꯟꯁꯤ, ꯃꯁꯤꯒꯤ ꯊꯕꯛ ꯊꯧꯔꯝ ꯑꯃꯗꯤ ꯁ꯭ꯄꯦꯁ ꯑꯦꯖꯦꯟꯁꯤꯒꯤ ꯃꯔꯝꯅ ꯁꯦꯟ ꯊꯨꯝ ꯀꯌꯥ ꯇꯥꯟꯕꯒꯤ ꯋꯦꯁꯨ ꯂꯩ, ꯃꯗꯨꯁꯤꯡꯗꯣ ꯑꯃꯨꯛ ꯍꯦꯟꯅ ꯐꯒꯠꯂꯛꯅꯕꯒꯤꯗꯃꯛꯇ, 5 ꯇꯥꯏꯝꯁ ꯍꯦꯟꯅ ꯐꯒꯠꯂꯛꯄꯒꯤꯗꯃꯛꯇ 10 ꯌꯔꯁꯁꯤꯗ 1000 ꯀ꯭ꯔꯣꯔ ꯀꯥꯏꯊꯣꯛꯂꯦ ꯚꯥꯔꯠꯀꯤ ꯁ꯭ꯄꯦꯁ ꯑꯦꯖꯦꯟꯁꯤꯒꯤꯗꯃꯛꯇ꯫ ꯑꯁꯤꯅ ꯑꯍꯥꯟꯕ ꯑꯦꯅꯥꯎꯟꯁꯃꯦꯟꯠꯅꯤ꯫ ꯁ꯭ꯄꯦꯁ ꯑꯦꯖꯦꯟꯁꯤ ꯑꯁꯦ ꯃꯁꯤꯗꯒꯤ ꯊꯣꯔꯛꯄ ꯄ꯭ꯔꯣꯗꯛꯁꯟ ꯑꯃꯗꯤ ꯃꯁꯤꯒꯤ ꯊꯕꯛ ꯊꯧꯔꯝ ꯑꯁꯤ ꯆꯥꯎꯈꯠꯅꯕꯒꯤꯗꯃꯛꯇ, 5 ꯇꯥꯏꯝꯁ ꯍꯦꯟꯅ ꯆꯥꯎꯈꯠꯅꯕꯒꯤꯗꯃꯛꯇ, ꯏꯀꯣꯅꯣꯃꯤꯀꯦꯂꯤ ꯑꯣꯔ ꯑꯇꯣꯞꯄ ꯋꯦꯗ ꯆꯥꯎꯈꯠꯄꯒꯤꯗꯃꯛꯇ 1000 ꯀ꯭ꯔꯣꯔ ꯃꯁꯤ ꯀꯥꯏꯊꯣꯛꯂꯦ꯫ ꯅꯦꯛꯁꯇ, ꯕꯤꯍꯥꯔ ꯑꯃꯗꯤ ꯑꯟꯙ꯭ꯔ ꯄ꯭ꯔꯗꯦꯁꯀꯤ ꯑꯣꯏꯅ ꯌꯥꯝꯅ ꯆꯥꯎꯕ ꯑꯦꯅꯥꯎꯟꯁꯃꯦꯟꯠ ꯑꯃ ꯇꯧꯈ꯭ꯔꯦ, ꯃꯗꯨꯗꯤ ꯑꯦꯛꯁꯄ꯭ꯔꯦꯁ ꯋꯦ ꯑꯅꯤ, ꯄꯥꯔꯠ ꯄꯠꯅꯥ ꯇꯨ ꯄꯨꯅꯦ ꯑꯦꯛꯁꯄ꯭ꯔꯦꯁꯋꯦ ꯑꯃ, ꯑꯗꯨꯒ ꯕꯨꯙ ꯒꯌꯥ ꯇꯨ ꯕꯣꯏꯁꯥꯂꯤ ꯑꯦꯛꯁꯄ꯭ꯔꯦꯁꯋꯦ ꯑꯃ, ꯃꯁꯤ ꯁꯦꯝꯒꯠꯄ ꯁꯥꯒꯠꯄꯒꯤꯗꯃꯛꯇ ꯑꯌꯥꯕ ꯄꯤꯈ꯭ꯔꯦ꯫ ꯑꯅꯤꯁꯨꯕ ꯕꯖꯦꯠꯀꯤ ꯑꯅꯤꯁꯨꯕ ꯑꯦꯅꯥꯎꯟꯁꯃꯦꯟ ꯆꯠꯈ꯭ꯔꯦ꯫ ꯃꯁꯤꯒ ꯂꯣꯏꯅꯅ ꯅꯦꯛꯁ ꯕꯤꯍꯥꯔꯒꯤ ꯌꯥꯝꯅ ꯀꯥꯟꯅꯒꯗꯧꯔꯕ ꯑꯃꯅ, ꯕꯤꯍꯥꯔ ꯑꯁꯤꯗ ꯏꯁꯤꯡ ꯏꯆꯥꯎ ꯊꯣꯛꯇꯨꯅ ꯌꯥꯝ ꯑꯋꯥ ꯑꯅꯪ ꯇꯥꯏ ꯑꯃꯁꯨꯡ ꯃꯔꯛ ꯃꯔꯛꯇ ꯇꯥꯏ꯫ ꯍꯧꯖꯤꯛꯁꯨ ꯑꯋꯥ ꯑꯅꯪ ꯇꯥꯗꯨꯅ ꯌꯥꯝ ꯂꯩꯔꯤ꯫ ꯃꯁꯤꯒꯤ ꯑꯋꯥ ꯑꯅꯪ ꯑꯁꯦ ꯀꯟꯕꯒꯤꯗꯃꯛꯇ 11,500 ꯀ꯭ꯔꯣꯔꯒꯤ ꯄꯩꯁꯥ ꯕꯤꯍꯥꯔ ꯒꯣꯚꯔꯟꯃꯦꯟꯠꯗ, ꯕꯤꯍꯥꯔ ꯔꯥꯖ꯭ꯌꯗ ꯌꯨꯅꯤꯌꯟꯒꯤ ꯁꯥꯏꯠꯇꯒꯤ ꯃꯇꯦꯡ ꯑꯣꯏꯅ ꯄꯤꯔꯦ꯫ ꯅꯦꯛꯁꯇ, ꯃꯁꯤꯒ ꯂꯣꯏꯅꯅ ꯕꯤꯍꯥꯔꯒꯤ ꯍꯥꯏꯋꯦꯁꯤꯡ ꯑꯃꯨꯛ ꯍꯦꯟꯅ ꯐꯒꯠꯄꯒꯤꯗꯃꯛꯇ 26,000 ꯀ꯭ꯔꯣꯔ ꯑꯃꯒ ꯄꯤꯔꯦ, 26,000 ꯀ꯭ꯔꯣꯔ꯫ ꯅꯦꯛꯁ ꯑꯁꯤꯅ ꯇꯦꯛꯁꯀꯤ ꯃꯇꯥꯡꯗꯅꯤ꯫ ꯇꯦꯛꯁꯀꯤ ꯃꯇꯥꯡꯗ ꯌꯥꯝ ꯆꯥꯎꯕ ꯑꯦꯅꯥꯎꯟꯁꯃꯦꯟ ꯑꯃ ꯂꯥꯛꯈ꯭ꯔꯦ, ꯃꯗꯨꯗꯤ ꯅ꯭ꯌꯨ ꯇꯦꯛꯁ ꯔꯤꯖꯤꯝ ꯑꯁꯦ ꯃꯁꯤꯗ 17,500 ꯍꯤꯡꯕꯒꯤ ꯋꯦ ꯑꯃ ꯁꯤꯟꯕꯤꯔꯦ꯫ ꯑꯗꯨꯒ ꯑꯅꯧꯕ ꯇꯦꯛꯁꯀꯤ ꯁ꯭ꯂꯦꯕ ꯑꯁꯦ 3 ꯂꯥꯈꯇꯒꯤ 7 ꯂꯥꯈ ꯇꯥꯟꯕ ꯃꯤꯁꯤꯡꯗꯒꯤ 5% ꯇꯦꯛꯁ ꯂꯧꯒꯅꯤ, 7 ꯂꯥꯈꯇꯒꯤ 10 ꯂꯥꯈ ꯇꯥꯟꯕ ꯃꯤꯁꯤꯡꯗꯒꯤ 10% ꯇꯦꯛꯁ ꯂꯧꯒꯅꯤ, 10 ꯂꯥꯈꯇꯒꯤ 12 ꯂꯥꯈ ꯇꯥꯟꯕ ꯃꯤꯁꯤꯡꯗꯒꯤ 15% ꯇꯦꯛꯁ ꯂꯧꯒꯅꯤ, 12 ꯂꯥꯈꯇꯒꯤ 15 ꯂꯥꯈ ꯇꯥꯟꯕꯁꯤꯡꯗꯒꯤ 20% ꯇꯦꯛꯁ ꯂꯧꯒꯅꯤ, ꯑꯗꯨꯒ 15 ꯂꯥꯈꯇꯒꯤ ꯍꯦꯟꯗꯨꯅ ꯇꯥꯟꯈ꯭ꯔꯤꯕꯁꯤꯡ ꯑꯁꯤꯗꯒꯤ 30% ꯇꯦꯛꯁ ꯂꯧꯕꯒꯤꯗꯃꯛꯇ ꯃꯁꯤ ꯑꯦꯅꯥꯎꯟꯁꯃꯦꯟ ꯑꯃ ꯇꯧꯔꯦ꯫ ꯃꯁꯤꯅ ꯇꯦꯛꯁꯀꯤ ꯃꯇꯥꯡ ꯆꯠꯈ꯭ꯔꯦ꯫ ꯑꯗꯨꯒ ꯍꯥꯟꯅꯒꯤ ꯅ꯭ꯌꯨ ꯇꯦꯛꯁ ꯁ꯭ꯂꯦꯕ ꯑꯁꯤꯗ ꯆꯦꯟꯖ ꯂꯩꯇꯦ꯫ ꯍꯥꯟꯅꯒꯤ ꯅ꯭ꯌꯨ ꯇꯦꯛꯁ ꯁ꯭ꯂꯦꯕ ꯑꯁꯦ ꯑꯁꯨꯝ ꯂꯩ꯫ ꯑꯗꯨꯒ ꯁꯦꯂꯔꯤ ꯆꯥꯕ ꯊꯕꯛ ꯇꯧꯔꯤꯕ ꯀꯥꯡꯂꯨꯞꯁꯤꯡꯒꯤ ꯑꯣꯏꯅ ꯅ꯭ꯌꯨ ꯇꯦꯛꯁ ꯔꯤꯖꯤꯝ ꯑꯁꯤꯗ ꯁ꯭ꯇꯦꯟꯗꯔꯗ ꯗꯤꯗꯛꯁꯟ 50,000ꯗꯒꯤ ꯍꯦꯟꯒꯠꯄꯤꯗꯨꯅ 75,000 ꯃꯁꯤ ꯇꯧꯈ꯭ꯔꯦ꯫ ꯑꯗꯨꯒ ꯅ꯭ꯌꯨ ꯇꯦꯛꯁ ꯔꯤꯖꯤꯝ ꯑꯁꯤꯗ ꯀꯅꯥꯒꯨꯝꯕꯅ 3 ꯂꯥꯛꯁ ꯐꯥꯎꯕꯗ ꯃꯥ ꯑꯦꯅꯨꯋꯦꯂꯤ ꯇꯥꯜꯂꯦ, ꯑꯗꯨ ꯑꯣꯏꯔꯕꯗꯤ ꯃꯍꯥꯛꯀꯤ ꯑꯣꯏꯅ ꯇꯦꯛꯁ ꯂꯩꯇꯦ꯫ ꯃꯁꯤꯒ ꯂꯣꯏꯅꯅ ꯁ꯭ꯇꯥꯔꯠ ꯑꯞ ꯇꯧꯔꯛꯄꯁꯤꯡ, ꯁ꯭ꯇꯥꯔꯠ ꯑꯞ ꯇꯧꯖꯔꯤꯕꯁꯤꯡ, ꯃꯈꯣꯏꯒꯤꯁꯦ ꯑꯃꯨꯛ ꯍꯦꯟꯅ ꯆꯥꯎꯈꯠꯅꯕꯒꯤꯗꯃꯛꯇ ꯃꯈꯣꯏꯗ ꯑꯦꯟꯖꯦꯜ ꯇꯦꯛꯁ ꯍꯥꯏꯅ ꯍꯥꯟꯅ ꯂꯩꯔꯝꯕꯗꯣ ꯃꯗꯨ ꯍꯧꯖꯤꯛ ꯊꯝꯗ꯭ꯔꯦ, ꯑꯦꯟꯖꯦꯜ ꯇꯦꯛꯁ ꯂꯣꯏꯔꯦ꯫ ꯑꯗꯨꯒ ꯐꯣꯔꯦꯟ ꯀꯝꯄꯅꯤꯁꯤꯡ, ꯃꯈꯣꯏꯗ ꯀꯣꯔꯄꯣꯔꯦꯠ ꯇꯦꯛꯁ ꯍꯥꯏꯅ 40% ꯃꯁꯤ ꯂꯧꯏ, ꯑꯗꯨꯕꯨ ꯃꯁꯤ 40%ꯗꯒꯤ ꯃꯌꯦꯡ ꯇꯥꯍꯟꯗꯨꯅ ꯍꯧꯖꯤꯛ 35%ꯇ ꯊꯝꯕꯤꯔꯦ꯫ ꯃꯁꯤꯒ ꯂꯣꯏꯅꯅ ꯏ-ꯀꯣꯃꯔꯁ ꯑꯣꯄꯔꯦꯇꯔꯁ ꯇꯧꯔꯤꯁꯦ, ꯃꯈꯣꯏꯗ DDS ꯍꯥꯏꯅ ꯃꯈꯣꯏꯗ ꯏꯝꯄꯣꯖ ꯑꯃ ꯇꯧꯏ꯫ ꯍꯥꯏꯔꯤꯕ DDSꯁꯦ ꯌꯥꯝꯅ ꯃꯌꯦꯡ ꯇꯥꯍꯟꯕꯤꯔꯦ꯫ DDS 1%ꯗꯒꯤ ꯂꯤꯛꯊꯍꯟꯗꯨꯅ 0.1% ꯈꯛꯇ ꯊꯝꯕꯤꯔꯦ꯫ ꯑꯗꯨꯒ ꯄꯦꯟꯁꯟ ꯆꯥꯕ, ꯐꯦꯃꯤꯂꯤ ꯄꯦꯟꯁꯟ ꯆꯥꯕ, ꯃꯈꯣꯏꯒꯤ ꯑꯣꯏꯅ 15,000 ꯐꯪꯕꯁꯦ, ꯃꯁꯤ ꯍꯦꯟꯒꯠꯍꯟꯕꯤꯗꯨꯅ 25,000 ꯐꯥꯎ ꯐꯪꯕꯒꯤꯗꯃꯛꯇ ꯍꯣꯠꯅꯕ, ꯃꯁꯤꯒ ꯂꯣꯏꯅꯅ ꯁꯅꯥ, ꯂꯨꯄꯥ, ꯆꯥꯟꯗꯤ, ꯃꯁꯤꯒꯤ ꯀꯁꯇꯝ ꯗ꯭ꯌꯨꯇꯤ ꯑꯁꯦ ꯍꯟꯊꯍꯟꯗꯨꯅ 6% ꯍꯟꯊꯍꯟꯕꯒꯤ ꯋꯥ ꯂꯩꯔꯦ꯫ ꯁꯤꯅ ꯁꯅꯥ ꯂꯤꯛꯀꯣꯜ ꯈꯔ ꯍꯣꯡꯂꯛꯄ ꯌꯥꯏ꯫ ꯂꯦꯗꯔ ꯑꯃꯗꯤ ꯈꯣꯡꯎꯞꯀꯤ ꯀꯔꯕꯥꯔ ꯇꯧꯔꯤꯕ ꯃꯈꯣꯏꯒꯤ ꯃꯊꯛꯇ ꯀꯁꯇꯝ ꯗ꯭ꯌꯨꯇꯤ ꯑꯁꯦ, ꯀꯁꯇꯝ ꯗ꯭ꯌꯨꯇꯤ ꯃꯁꯤ ꯍꯟꯊꯍꯜꯂꯦ꯫ ꯇꯦꯂꯤꯀꯣꯝꯒꯤ ꯄꯣꯠ ꯆꯩ ꯁꯤꯗ ꯀꯁꯇꯝ ꯗ꯭ꯌꯨꯇꯤ ꯑꯁꯦ ꯍꯟꯊꯍꯜꯂꯦ꯫ ꯃꯣꯕꯥꯏꯜ ꯐꯣꯟ, ꯆꯥꯔꯖꯔ ꯑꯃ ꯑꯃꯁꯤꯗ ꯀꯁꯇꯝ ꯗ꯭ꯌꯨꯇꯤ ꯍꯟꯊꯍꯜꯂꯦ꯫ ꯏꯟꯀꯝ ꯇꯦꯛꯁ ꯑꯦꯛ 1961ꯒꯤ ꯑꯁꯤꯗ 6 ꯃꯟꯁ ꯈꯨꯗꯤꯡꯗ ꯃꯁꯤ ꯑꯩꯈꯣꯏꯒꯤ ꯑꯦꯛꯖꯥꯃꯥꯏꯟ ꯇꯧꯕ꯫ ꯄ꯭ꯂꯥꯇꯤꯅꯝꯒꯤ ꯀꯥꯏ ꯀꯔꯕꯥꯔ ꯇꯧꯔꯤꯕꯁꯤꯡ ꯑꯁꯤꯗ ꯃꯈꯣꯏꯒꯤ ꯀꯁꯇꯝ ꯗ꯭ꯌꯨꯇꯤ ꯍꯟꯊꯍꯟꯗꯨꯅ 6.4 ꯈꯛꯇ ꯊꯝꯃꯦ꯫ ꯀꯦꯟꯁꯔꯒꯤ ꯌꯥꯝꯅ ꯏꯝꯄꯣꯔꯇꯦꯟ ꯑꯣꯏꯕ ꯍꯤꯗꯥꯛ ꯑꯍꯨꯝꯗ ꯃꯃꯜ ꯍꯟꯊꯍꯜꯂꯦ, ꯑꯗꯨꯒ ꯀꯦꯟꯁꯔꯒꯤ ꯔꯤꯂꯦꯇꯦꯠ ꯃꯦꯇꯔꯤꯌꯦꯜꯁꯤꯡꯗ ꯃꯃꯜ ꯌꯥꯝ ꯍꯟꯊꯍꯜꯂꯦ꯫ ꯇꯦꯛꯁꯀ ꯔꯤꯂꯦꯇꯦꯠ ꯏꯟꯅ ꯈꯣꯠꯅꯕ ꯀꯟꯇ꯭ꯔꯣꯚꯔꯁꯤ ꯂꯩꯕꯁꯤꯡ ꯑꯁꯦ 6 ꯃꯟꯁꯀꯤ ꯃꯅꯨꯡꯗ ꯃꯁꯤꯕꯨ ꯁꯣꯜꯕ ꯇꯧꯔꯒ ꯄꯤꯕ, ꯑꯗꯨꯒ NPS related, NPSꯀꯤ ꯋꯥꯠꯁꯜꯌꯥ ꯍꯥꯏꯅ ꯀꯧꯕ ꯌꯣꯖꯅꯥ ꯑꯃ ꯃꯁꯤ ꯍꯧꯔꯅꯤ꯫ ꯃꯁꯤꯒꯤ ꯌꯣꯖꯅꯥ ꯑꯁꯤꯗ ꯃꯃꯥ ꯃꯄꯥꯁꯨ ꯌꯥꯎꯍꯟꯕ ꯌꯥꯒꯅꯤ꯫ FDIꯒꯤ ꯂꯣ ꯑꯁꯦ ꯑꯃꯨꯛ ꯍꯦꯟꯅ ꯂꯥꯏꯍꯟꯈ꯭ꯔꯒꯅꯤ, ꯑꯗꯨꯒ ꯏꯟꯗꯤꯌꯟ ꯁ꯭ꯇꯦꯠꯁꯤꯡꯗ ꯂꯣꯟꯒꯤ ꯇꯥꯏꯃꯤꯡ ꯑꯁꯦ, ꯃꯇꯝ ꯑꯁꯦ ꯍꯦꯟꯒꯠꯍꯟꯕ, ꯃꯁꯤꯁꯨ ꯍꯥꯏꯈ꯭ꯔꯦ꯫ ꯑꯃꯔꯣꯝꯗ ꯕꯤꯁꯅꯨꯄꯠ ꯃꯟꯗꯤꯔ, ꯃꯍꯥꯕꯣꯙꯤ ꯃꯟꯗꯤꯔ, ꯃꯁꯤ ꯀꯥꯁꯤ ꯕꯤꯗ꯭ꯌꯅꯥꯊ ꯃꯟꯗꯤꯔꯅ ꯆꯥꯎꯈꯠꯂꯤꯕ ꯑꯁꯨꯝꯅ ꯆꯥꯎꯈꯠꯍꯟꯕꯒꯤꯗꯃꯛꯇ ꯍꯣꯠꯅꯕ, ꯑꯗꯨꯒ ꯚꯥꯔꯠꯇ ꯃꯐꯝ ꯃꯐꯝ ꯀꯌꯥꯗ ꯐꯣꯔꯦꯟ ꯇꯨꯔꯤꯁ ꯂꯥꯛꯐꯝ, ꯃꯁꯤ ꯌꯥꯝ ꯆꯥꯎꯈꯠꯅꯕ ꯍꯣꯠꯅꯕ, ꯅꯥꯂꯟꯗꯥ ꯑꯁꯤꯕꯨ, ꯕꯤꯍꯥꯔꯒꯤ ꯅꯥꯂꯟꯗꯥ ꯌꯨꯅꯤꯚꯔꯁꯤꯇꯤꯕꯨ ꯃꯁꯤ ꯑꯩꯈꯣꯏꯒꯤ ꯇꯨꯔꯤꯁ ꯁꯦꯟꯇꯔ ꯁꯦꯝꯅꯕ ꯌꯥꯝ ꯀꯟꯅ ꯂꯥꯛꯅꯕ, ꯑꯗꯨꯒ ꯑꯁꯥꯝꯗ ꯆꯍꯤ ꯈꯨꯗꯤꯡꯒꯤ ꯐ꯭ꯂꯥꯠꯅ ꯅꯩꯔꯤꯁꯦ, ꯃꯁꯤ ꯊꯤꯡꯅꯕꯒꯤ ꯎꯄꯥꯏ ꯀꯌꯥ ꯇꯧꯕ, ꯃꯁꯤꯗ ꯄ꯭ꯔꯣꯖꯦꯛ ꯀꯌꯥ ꯄꯥꯏꯈꯠꯄ, ꯅꯥꯂꯟꯗꯥ ꯌꯨꯅꯤꯚꯔꯁꯤꯇꯤ ꯑꯁꯦ ꯄ꯭ꯔꯤꯊꯤꯕꯤꯗꯒꯤ ꯀꯣꯏꯔꯛꯇꯨꯅ ꯃꯁꯤ ꯌꯦꯡꯕꯒꯤ, ꯑꯗꯨꯒ ꯃꯗꯨ ꯌꯦꯡꯕ ꯌꯥꯕ ꯑꯗꯨꯒꯨꯝꯕ ꯀꯟꯗꯤꯁꯟꯗ ꯄꯨꯈꯠꯅꯕ ꯂꯥꯛꯅꯕ, ꯎꯔꯤꯁꯥꯒꯤ ꯃꯐꯝ ꯃꯐꯝ ꯀꯌꯥꯗ ꯃꯁꯤꯕꯨ ꯑꯩꯈꯣꯏꯒꯤ visiting centre, foreign visiting centre, tourist centre ꯑꯣꯏꯅ ꯁꯦꯝꯅꯕꯒꯤꯗꯃꯛꯇ ꯃꯁꯤꯒꯤ ꯑꯦꯅꯥꯎꯟꯁꯃꯦꯟꯠ ꯀꯌꯥꯁꯨ ꯌꯥꯎꯈꯤ꯫ ꯃꯁꯤꯒ ꯂꯣꯏꯅꯅ ꯐꯥꯏꯅꯥꯟꯁ ꯃꯤꯅꯤꯁꯇꯔꯅ ꯍꯥꯏꯈꯤ, ꯚꯥꯔꯠꯀꯤ ꯌꯥꯝꯅ ꯂꯥꯏꯔꯔꯤꯕ ꯁꯃꯥꯖꯁꯤꯡ, ꯑꯗꯨꯒ ꯌꯨꯊ, ꯑꯟꯗꯔ ꯄ꯭ꯔꯤꯚꯤꯂꯦꯖ ꯑꯃꯗꯤ ꯅꯨꯄꯤꯁꯤꯡ ꯆꯥꯎꯈꯠꯄꯒꯤꯗꯃꯛꯇ ꯌꯥꯝ ꯀꯟꯅ ꯍꯣꯠꯅꯕ꯫ ꯑꯗꯨꯒ ꯏꯁꯄꯤꯁꯦꯜꯂꯤ ꯄꯥꯈꯪꯁꯤꯡ, ꯌꯨꯠꯁꯤꯡꯒꯤ ꯃꯈꯣꯏꯒꯤ ꯏꯀꯣꯅꯣꯃꯤꯛ ꯐꯒꯠꯅꯕ ꯑꯃꯗꯤ ꯃꯈꯣꯏ ꯁꯦꯟ ꯊꯨꯝ ꯇꯥꯟꯕꯒꯤ ꯋꯦ ꯁꯤꯟꯕꯒꯤꯗꯃꯛꯇ 2 ꯂꯥꯈ ꯀ꯭ꯔꯣꯔꯒꯤ ꯄ꯭ꯔꯣꯖꯦꯛ ꯃꯉꯥ ꯑꯅꯧꯕ ꯍꯧꯕꯒꯤ ꯃꯁꯤꯁꯨ ꯑꯦꯅꯥꯎꯟꯁ ꯇꯧꯈꯤ꯫ ꯃꯁꯤꯒ ꯂꯣꯏꯅꯅ ꯂꯩꯕꯥꯛꯁꯤꯒꯤ ꯐꯥꯔꯃꯔꯁꯤꯡꯒꯤ ꯆꯥꯎꯈꯠꯅꯕꯒꯤꯗꯃꯛꯇ ꯄ꯭ꯔꯣꯖꯦꯛ ꯀꯌꯥ ꯄꯥꯏꯈꯠꯄ ꯑꯃ, ꯃꯁꯤꯒ ꯂꯣꯏꯅꯅ ꯂꯩꯕꯥꯛ ꯑꯁꯤꯒꯤ ꯁꯥꯇ꯭ꯔꯁꯤꯡ ꯑꯁꯤꯅ ꯀꯔꯤꯒꯨꯝꯕ ꯍꯥꯏ ꯏꯖꯨꯀꯦꯁꯟꯒꯤꯗꯃꯛꯇ ꯂꯣꯟ ꯂꯧꯕ ꯇꯥꯔꯗꯤ 10 ꯂꯥꯛꯁ ꯐꯥꯎꯗ ꯂꯣꯟ ꯄꯤꯕ ꯌꯥꯕꯒꯤ ꯃꯗꯨꯒꯤ ꯑꯦꯅꯥꯎꯟꯁꯃꯦꯟ ꯑꯃ ꯇꯧꯔꯦ꯫ ꯃꯁꯤꯒ ꯂꯣꯏꯅ ꯄ꯭ꯔꯥꯏꯝ ꯃꯤꯅꯤꯁꯇꯔ ꯑꯋꯥꯁ ꯌꯣꯖꯅꯥ, ꯃꯁꯤꯗ 3 ꯀ꯭ꯔꯣꯔ ꯌꯨꯝ ꯁꯤꯇꯤ ꯑꯃꯗꯤ ꯚꯤꯂꯦꯖꯁꯤꯡꯗ ꯄꯤꯒꯗꯧꯔꯤ ꯏꯟꯇꯤꯌꯔ ꯏꯟꯗꯤꯌꯥꯗ꯫ ꯚꯥꯔꯠꯀꯤ ꯈꯨꯡꯒꯪꯁꯤꯡ ꯆꯥꯎꯈꯠꯄꯒꯤꯗꯃꯛꯇ 2.66 ꯀ꯭ꯔꯣꯔ ꯑꯃ ꯀꯥꯏꯊꯣꯛꯂꯦ꯫ ꯑꯟꯙ꯭ꯔ ꯄ꯭ꯔꯗꯦꯁꯇ ꯏꯁꯄꯤꯁꯦꯜ ꯄꯦꯀꯦꯖ ꯑꯃ ꯄꯤꯔꯦ, ꯑꯟꯙ꯭ꯔ ꯄ꯭ꯔꯗꯦꯁ ꯆꯥꯎꯈꯠꯄꯒꯤꯗꯃꯛꯇ 15,000 ꯀ꯭ꯔꯣꯔ꯫ ꯅꯨꯄꯤꯁꯤꯡ ꯆꯥꯎꯈꯠꯄꯒꯤꯗꯃꯛꯇ 3 ꯂꯥꯈ ꯀ꯭ꯔꯣꯔ ꯑꯃ ꯀꯥꯏꯊꯣꯛꯂꯦ꯫ ꯅꯨꯄꯤꯁꯤꯡꯈꯛ ꯆꯥꯎꯈꯠꯄꯒꯤꯗꯃꯛꯇ ꯀꯩ ꯀꯩ ꯇꯧꯔꯛꯀꯗꯣꯏꯅꯣ, ꯄ꯭ꯔꯣꯖꯦꯛ ꯃꯌꯥꯝ ꯑꯃ ꯂꯥꯛꯈꯤꯅꯤ꯫ ꯑꯗꯨꯒ ꯃꯨꯗ꯭ꯔꯥ ꯂꯣꯟ ꯂꯧꯕꯁꯤꯡꯒꯤ ꯃꯈꯣꯏꯒꯤ ꯂꯤꯃꯤꯇꯦꯁꯟ ꯑꯁꯦ 10 ꯂꯥꯈꯇꯒꯤ 20 ꯂꯥꯈ ꯐꯥꯎꯕꯗ ꯁꯦꯝꯂꯦ꯫ ꯄ꯭ꯔꯥꯏꯝ ꯃꯤꯅꯤꯁꯇꯔ ꯑꯋꯥꯁ ꯌꯣꯖꯅꯥꯒꯤ ꯁꯥꯏꯠꯇꯒꯤ ꯂꯥꯛꯂꯤꯁꯦ 3 ꯀ꯭ꯔꯣꯔ ꯑꯅꯧꯕ ꯌꯨꯝ ꯁꯥꯕ꯫ ꯑꯗꯨꯒ ꯃꯁꯤꯒꯤ ꯕꯖꯦꯠꯁꯤꯗ 12 ꯏꯟꯗꯁꯇ꯭ꯔꯤꯌꯦꯜ ꯍꯕ, ꯏꯟꯇꯤꯌꯔ ꯏꯟꯗꯤꯌꯥꯗ ꯏꯟꯗꯁꯇ꯭ꯔꯤꯌꯦꯜ ꯍꯕ 12 ꯑꯃ ꯁꯥꯕꯒꯤ ꯑꯌꯥꯕ ꯄꯤꯔꯦ꯫ ꯐꯥꯏꯅꯥꯟꯁ ꯃꯤꯅꯤꯁꯇꯔ ꯍꯥꯏꯈꯤ, ꯑꯩꯈꯣꯏꯒꯤ ꯍꯟꯗꯛꯀꯤ ꯕꯖꯦꯠ ꯑꯁꯤꯒꯤ ꯑꯦꯝ ꯑꯦꯟ ꯑꯣꯕꯖꯦꯛꯇꯤꯚ ꯚꯥꯔꯠ ꯑꯁꯤ ꯑꯃꯨꯛ ꯍꯦꯟꯅ ꯆꯥꯎꯈꯠꯍꯟꯕ, ꯑꯗꯨꯒ ꯅꯨꯄꯤꯁꯤꯡꯕꯨ ꯑꯃꯨꯛ ꯍꯦꯟꯅ ꯆꯥꯎꯈꯠꯍꯜꯂꯛꯄ, ꯑꯗꯨꯒ ꯐꯥꯔꯃꯔꯁꯤꯡ, ꯑꯩꯈꯣꯏꯒꯤ ꯂꯧꯎ ꯁꯤꯡꯎꯕꯁꯤꯡ ꯌꯥꯝꯅ ꯍꯦꯟꯅ ꯆꯥꯎꯈꯠꯅꯕ ꯑꯃꯁꯤ ꯑꯩꯈꯣꯏꯒꯤ ꯄꯣꯠꯊꯣꯛ ꯌꯥꯝꯅ ꯍꯦꯟꯒꯠꯅꯕ, ꯃꯁꯤꯗ ꯑꯩꯈꯣꯏꯅ ꯐꯣꯀꯁ ꯄꯤꯕꯅꯤ꯫ ꯑꯗꯨꯒ ꯃꯁꯤꯒ ꯂꯣꯏꯅꯅ ꯑꯩꯈꯣꯏꯒꯤ ꯌꯨꯠꯁꯤꯡ, ꯑꯩꯈꯣꯏꯒꯤ ꯊꯕꯛ ꯊꯧꯔꯝ ꯐꯪꯗ꯭ꯔꯤꯕ ꯃꯈꯣꯏꯁꯤ ꯌꯥꯝꯅ ꯐꯪꯅꯕ ꯍꯣꯠꯅꯕ ꯑꯃꯁꯤ ꯃꯥꯒꯤ ꯃꯥꯒꯤ ꯂꯩꯔꯤꯕ ꯁ꯭ꯀꯤꯜ ꯑꯗꯨꯕꯨ ꯌꯨꯁ ꯇꯧꯕ ꯉꯝꯕꯒꯤ ꯈꯨꯗꯣꯡꯆꯥꯕ ꯄꯤꯕ, ꯃꯁꯤꯒ ꯂꯣꯏꯅꯅ ꯁꯥꯏꯠ ꯁꯥꯏꯠ ꯈꯨꯗꯤꯡꯗ, ꯃꯐꯝ ꯀꯌꯥꯗ, ꯋꯦ ꯈꯨꯗꯤꯡꯗ ꯆꯥꯎꯈꯠꯅꯕ ꯑꯗꯨꯒꯨꯝꯕ ꯁ꯭ꯀꯤꯝ ꯑꯃ, ꯑꯗꯨꯒꯨꯝꯕ ꯃꯑꯣꯡꯗ ꯔꯣꯗ ꯃꯦꯞ ꯑꯃ ꯁꯦꯝꯂꯒ ꯍꯟꯗꯛꯀꯤ ꯕꯖꯦꯠ ꯑꯁꯤ ꯄꯨꯈꯠꯂꯛꯄꯅꯤ ꯍꯥꯏꯅ ꯃꯦꯟꯁꯟ ꯇꯧꯈꯤ꯫